ꯃꯅꯤꯄꯨꯔ ꯇꯣꯞ ꯆꯦꯅꯦꯜꯗꯨꯒꯤ ꯚꯤꯗꯤꯑꯣ ꯑꯝꯇ ꯊꯥꯒꯠꯆꯒꯦ꯫ ꯉꯁꯤ ꯐꯣꯡꯕ ꯆꯦꯐꯣꯡꯗ ꯂꯩꯈꯤꯗ꯭ꯔꯕ ꯃꯤ ꯑꯃꯗꯨꯅ ꯊꯕꯛ ꯁꯨꯍꯜꯂꯝꯂꯦ꯫ ꯏꯪ ꯀꯨꯝꯖꯥ 2018ꯒꯤ ꯖꯨꯟ 22ꯗ ꯂꯩꯈꯤꯗ꯭ꯔꯕ ꯊꯣꯛꯆꯣꯝ ꯄ꯭ꯔꯤꯌꯣ ꯀꯨꯃꯥꯔ ꯀꯧꯕ ꯖꯤꯔꯤꯕꯥꯝ ꯗꯤꯕꯣꯡꯗꯒꯤ ꯃꯤꯑꯣꯏ ꯑꯃ ꯊꯥ 16 ꯆꯨꯞꯅ ꯑꯣꯛꯇꯣꯕꯔ ꯏꯪ 2019 ꯐꯥꯎꯕ NR ꯃꯊꯥꯏ ꯏꯟꯇꯔꯄ꯭ꯔꯥꯏꯖ ꯍꯥꯏꯔꯤꯕ FCI FSD ꯖꯤꯔꯤꯕꯥꯝꯒꯤ ꯍꯦꯟꯗꯂꯨꯝ ꯀꯣꯟꯇ꯭ꯔꯦꯛꯇꯔꯅ ꯃꯍꯥꯛꯀꯤ ꯁꯍꯤ ꯁꯥꯗꯨꯅ ꯊꯕꯛ ꯁꯨꯍꯜꯂꯝꯂꯦ ꯍꯥꯏꯅ ꯀꯦꯐ NDP labour ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯊꯥꯏꯃꯩ ꯃꯅꯤꯕ ꯀꯕꯨꯏꯅ ꯉꯁꯤ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏꯔꯤꯕ ꯍꯦꯟꯗꯂꯨꯝ ꯀꯣꯟꯇ꯭ꯔꯦꯛ ꯑꯁꯤꯅ ꯂꯩꯈꯤꯗ꯭ꯔꯕ ꯃꯤꯑꯣꯏ ꯑꯃꯒꯤ ꯁꯍꯤ ꯁꯥꯗꯨꯅ ꯊꯕꯛ ꯁꯨꯍꯜꯂꯝꯕꯗ ꯅꯠꯇꯅ ꯍꯧꯖꯤꯛꯁꯨ ꯍꯦꯟꯗꯂꯨꯝ ꯀꯣꯟꯇ꯭ꯔꯦꯛꯇꯔ ꯑꯁꯤꯅ ꯗꯨꯀꯥꯟ ꯐꯝꯕ ꯀꯌꯥ, ꯑꯣꯇꯣ ꯗ꯭ꯔꯥꯏꯚꯔ ꯀꯌꯥꯒꯤ ꯃꯤꯡꯗ FCIꯗꯒꯤ ꯕꯤꯜ ꯀꯥꯏꯊꯣꯛꯂꯤ꯫ ꯂꯣꯏꯅꯅ ꯊꯥ ꯑꯁꯤꯒꯤ 17ꯇꯁꯨ ꯀꯣꯟꯇ꯭ꯔꯦꯛꯇꯔꯅ ꯆꯠꯊꯔꯛꯄ ꯑꯔꯥꯟꯕ ꯀꯌꯥ ꯑꯃꯗꯤ ꯈꯨꯠꯁꯨꯃꯟ ꯄꯤꯛꯅ ꯄꯤꯕꯗꯒꯤ ꯂꯩꯈꯤꯗꯕ ꯃꯤꯑꯣꯏ ꯑꯅꯤ ꯁꯨꯔꯦ꯫ ꯃꯔꯝ ꯑꯗꯨꯅ ꯂꯦꯕꯔ ꯀꯌꯥꯒꯤ ꯍꯤꯡꯅꯕꯒꯤ ꯂꯝꯕꯤꯗ ꯆꯥꯎꯅ ꯁꯤꯡꯅꯔꯛꯂꯤꯕ ꯃꯊꯥꯏ ꯏꯟꯇꯔꯄ꯭ꯔꯥꯏꯖꯦꯁꯄꯨ ꯕ꯭ꯂꯦꯛ ꯂꯤꯁꯇ ꯇꯧꯕꯒ ꯂꯣꯏꯅꯅ ꯑꯔꯥꯟꯕ ꯑꯁꯤꯗ ꯆꯦꯟꯅꯔꯤꯕ ꯑꯣꯐꯤꯁꯤꯌꯦꯜꯁꯤꯡ ꯃꯤꯌꯥꯝ ꯃꯥꯡꯗ ꯃꯤꯌꯥꯝ ꯈꯪꯅ ꯁꯁꯄꯦꯟ ꯇꯧꯒꯗꯕꯅꯤ꯫ ꯀꯔꯤꯒꯨꯝꯕ ꯗꯤꯁꯦꯝꯕꯔ 2 ꯐꯥꯎꯕꯒꯤ ꯃꯅꯨꯡꯗ ꯑꯦꯁꯣꯁꯤꯌꯦꯁꯟ ꯑꯁꯤꯅ ꯇꯥꯜꯂꯤꯕ ꯗꯥꯕꯤꯁꯤꯡ ꯑꯁꯤ ꯊꯕꯛꯇ ꯑꯣꯟꯊꯣꯛꯇ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯟꯒꯅꯤ ꯍꯥꯏꯈꯤ꯫ ꯃꯌꯥꯝ ꯑꯩꯅ ꯄꯥꯕꯗ ꯁꯣꯏꯈꯤꯕ ꯌꯥꯎꯔꯁꯨ ꯉꯥꯛꯄꯤꯒꯅꯤ꯫ And thank you.